ꯑꯩꯒꯤ ꯇꯣꯄꯤꯛꯁꯦ ꯑꯍꯥꯟꯕꯗ Philosophy behind the 18 Acts꯫ ꯑꯩꯈꯣꯏꯒꯤ ꯑꯦꯛ 18ꯁꯦ ꯀꯗꯥꯏꯗꯒꯤ ꯀꯔꯝꯍꯥꯏꯅ ꯍꯧꯗꯣꯔꯛꯏꯅꯣ? ꯃꯁꯤꯁꯨ ꯀꯣ, ꯍꯣꯏ, ꯈꯪꯖꯤꯟꯕꯗꯤ ꯐꯩ, ꯑꯗꯨꯕꯨ ꯑꯩꯈꯣꯏꯅ ꯍꯧꯖꯤꯛ ꯁꯤꯗ ꯇꯝꯕꯤꯔꯤꯁꯤꯗꯤ ꯅꯣꯏꯁꯦ ꯍꯌꯦꯡ ꯉꯁꯤ ꯀꯩꯅꯣ, ꯋꯥꯔꯛꯁꯣꯞꯁꯦ ꯂꯣꯏꯕꯒ ꯍꯌꯦꯡ ꯅꯣꯏ ꯁ꯭ꯀꯨꯜꯗ ꯆꯠꯄꯗ ꯑꯉꯥꯡꯅ ꯇꯥꯛꯎꯗꯣꯏꯅꯦꯕ꯫ ꯑꯗꯨꯈꯛꯅꯦꯕ ꯑꯩꯈꯣꯏꯒꯤ ꯑꯦꯝꯗꯤ꯫ ꯑꯩꯈꯣꯏ ꯌꯥꯎꯔꯤꯁꯤꯅ ꯌꯥꯝꯅ ꯊꯨꯅ ꯏꯕ ꯄꯥꯕ ꯍꯩꯕ ꯑꯁꯤꯅꯦꯕ꯫ ꯁꯤ ꯐꯤꯂꯣꯁꯣꯐꯤ ꯃꯌꯥꯝꯁꯦ ꯈꯪꯗ꯭ꯔꯒꯁꯨ ꯉꯔꯥꯡ ꯑꯣꯖꯥ ꯃꯅꯤꯀꯨꯃꯥꯔ ꯈꯔ ꯅꯩꯅꯔꯝꯃꯅꯤ꯫ ꯐꯣꯅꯤꯝꯁꯀꯤ ꯃꯇꯥꯡꯗ, ꯀꯣꯟꯁꯣꯅꯦꯟꯒꯤ ꯃꯇꯥꯡꯗ꯫ ꯀꯅꯥ ꯅꯩꯅꯔꯦ ꯀꯣꯟꯁꯣꯅꯦꯟꯗꯣ ꯉꯔꯥꯡꯗ? ꯁꯤꯗ ꯃꯅꯤꯀꯨꯃꯥꯔ ꯅꯩꯅꯔꯝꯒꯅꯤꯀꯣ꯫ ꯍꯣꯏ, ꯑꯩ ꯐꯣꯅꯤꯝꯁ ꯅꯩꯅꯔꯝꯃꯅꯤ, ꯗꯤꯞꯊꯣꯡꯁ ꯅꯩꯅꯔꯝꯃꯅꯤ꯫ ꯃꯗꯨꯗꯤ ꯁꯦꯀꯦꯟꯗꯔꯤ ꯂꯦꯚꯦꯜꯒꯤ ꯋꯥꯔꯛꯁꯣꯞꯇ ꯇꯧꯒꯗꯕꯅꯤ꯫ ꯃꯣꯏꯗꯤ ꯁꯤꯗ ꯂꯣꯏꯅ ꯄꯨꯟꯁꯤꯜꯂꯛꯑꯦꯀꯣ, ꯏꯂꯤꯃꯦꯟꯇꯔꯤ ꯂꯦꯚꯦꯜꯁꯤ ꯂꯣꯏ ꯄꯨꯟꯁꯤꯜꯂꯛꯑꯦ꯫ ꯑꯗꯨ ꯄꯨꯟꯁꯤꯜꯂꯦ, ꯄꯨꯟꯁꯤꯜꯂꯦ, ꯗꯥꯏꯠꯅ ꯄꯤꯔꯛꯑꯦ, SCERTꯅ ꯄꯤꯔꯛꯄꯅꯦ, ꯇꯧꯈ꯭ꯔꯦ, ꯇꯧꯈ꯭ꯔꯦ꯫ ꯑꯗꯨ ꯍꯧꯖꯤꯛ ꯑꯩꯅ ꯇꯥꯛꯇꯣꯏꯁꯦ, ꯑꯁꯤꯒꯤ ꯑꯩꯈꯣꯏꯒꯤ ꯃꯌꯦꯛ 18ꯁꯦ ꯀꯗꯥꯏꯗꯒꯤ ꯀꯔꯝꯍꯥꯏꯅ ꯍꯧꯔꯛꯏ? ꯈꯔ ꯃꯈꯩꯗꯤ ꯈꯪꯅꯕ ꯌꯥꯎꯔꯕꯣ? ꯑꯩ ꯃꯌꯦꯛ ꯑꯩꯈꯣꯏꯅ ꯃꯁꯤ ꯅꯩꯅꯕ ꯇꯥꯔꯒꯗꯤꯀꯣ, ꯃꯌꯦꯛ ꯑꯃꯗ ꯄꯨꯡ ꯑꯃ ꯍꯦꯟꯅ ꯆꯪꯒꯅꯤ꯫ ꯑꯗꯣ ꯄꯨꯡ ꯑꯃꯒꯤ ꯃꯅꯨꯡꯗ ꯑꯩ ꯃꯌꯦꯛ 18ꯁꯦ ꯅꯣꯏ ꯗꯦꯁꯀ꯭ꯔꯥꯏꯕ ꯇꯧꯔꯛꯇꯣꯏꯅꯤꯀꯣ꯫ ꯃꯗꯨ ꯈꯔ ꯑꯩ ꯌꯥꯝ ꯇꯦꯟ ꯇꯦꯟꯅ ꯁꯝꯂꯞꯅ ꯃꯣꯏ ꯁꯤꯂꯦꯕꯁ ꯄꯤꯔꯛꯑꯃꯤꯅ ꯑꯥꯏꯗꯤꯌꯥꯗꯣ ꯈꯔ ꯈꯔ ꯄꯤꯔꯝꯃꯒꯦꯀꯣ꯫ ꯍꯧꯖꯤꯛꯀꯥꯟꯒꯤ ꯑꯅꯧꯕ ꯌꯨꯅꯤꯚꯔꯁꯤꯇꯤ ꯊꯣꯛꯂꯛꯄ ꯁꯥꯇ꯭ꯔꯁꯤꯡꯁꯤꯅ ꯍꯥꯏꯔꯤꯁꯦ, ꯅꯍꯥꯟꯁꯨ ꯑꯣꯖꯥ ꯃꯅꯤꯀꯨꯃꯥꯔꯅ ꯉꯥꯡꯉꯝꯃꯤꯁꯤꯗꯀꯣ, 15th century, 16th century ꯑꯗꯨꯃꯥꯏꯅ ꯍꯥꯏꯔꯝꯕꯅꯤꯀꯣ꯫ ꯑꯗꯨꯗꯤ ꯉꯔꯥꯡ ꯅꯍꯥꯟꯒꯤ ꯋꯥꯔꯤꯅꯤ꯫ ꯑꯗꯨ ꯍꯧꯖꯤꯛ ꯑꯩꯈꯣꯏꯅ ꯊꯦꯡꯅꯔꯤꯕ ꯄꯨꯌꯥꯁꯦ, ꯌꯨꯅꯤꯚꯔꯁꯤꯇꯤ ꯂꯦꯚꯦꯜꯗ ꯃꯣꯏ ꯔꯤꯁꯔꯁ ꯇꯧꯕꯗ ꯊꯦꯡꯅꯔꯤꯕ ꯄꯨꯌꯥꯁꯤꯗꯤ 15, 16, 17th ꯁꯦꯟꯆꯨꯔꯤꯗ ꯏꯊꯣꯛꯑꯝꯕ ꯄꯨꯌꯥ ꯉꯥꯛꯇꯅꯦꯕ ꯀꯣ꯫ ꯑꯗꯨꯒ ꯑꯩꯈꯣꯏꯅ ꯍꯧꯖꯤꯛ ꯁꯤꯖꯤꯟꯅꯔꯤꯕ ꯃꯌꯦꯛꯁꯤꯗꯤ ꯆꯍꯤ ꯌꯥꯝ ꯌꯥꯝꯈ꯭ꯔꯦ꯫ 1978, ꯅꯣꯏ ꯇꯥꯎꯀꯣ ꯃꯨꯟꯅ ꯆꯍꯤ ꯃꯁꯤꯡꯁꯦ, ꯏꯪꯂꯤꯁꯀꯤ 1978ꯇ ꯀꯣ, ꯃꯥꯂꯤꯌꯥ ꯐꯝꯕꯥꯜ ꯆꯥ ꯇꯥꯔꯕ ꯍꯥꯟꯅ? ꯏꯅꯤꯡꯊꯧ ꯃꯥꯂꯤꯌꯥ ꯐꯝꯕꯥꯜ ꯆꯥꯁꯦ, ꯏꯅꯤꯡꯊꯧ ꯃꯥꯂꯤꯌꯥ ꯐꯝꯕꯥꯜ ꯆꯥꯅ ꯑꯩꯈꯣꯏꯒꯤ ꯃꯤꯇꯩꯒꯤ ꯆꯍꯤ ꯊꯤꯕꯁꯦ, ꯏꯪꯂꯤꯁꯁꯨ ꯑꯣꯏꯁꯅꯨ, ꯕꯪꯂꯥꯒꯤꯁꯨ ꯑꯣꯏꯁꯅꯨ, ꯃꯣꯏꯗꯒꯤ ꯌꯥꯝ ꯊꯤꯅ ꯍꯥꯟꯈ꯭ꯔꯦ ꯑꯩꯈꯣꯏꯅ ꯀꯣ꯫ 1978ꯇ ꯑꯩꯈꯣꯏ ꯃꯤꯇꯩꯒꯤ ꯆꯍꯤꯁꯦ 4375 ꯁꯨꯔꯦ꯫ 1978 ꯍꯤꯁꯥꯞ ꯇꯧꯅꯕꯗ 4375 ꯁꯨꯔꯦ꯫ ꯀꯌꯥꯝ ꯈꯦꯠꯅꯈ꯭ꯔꯦ ꯌꯦꯡꯉꯨ꯫ ꯏꯪꯂꯤꯁꯀꯤ 1978ꯁꯦ ꯁꯤꯗ ꯑꯩꯈꯣꯏ ꯃꯩꯇꯩꯒꯤ ꯆꯍꯤ ꯃꯊꯪ ꯃꯊꯪ ꯊꯤꯔ ꯂꯥꯛꯄꯁꯦ 4375 ꯁꯨꯔꯦ꯫ ꯑꯗꯨꯗꯤ ꯈ꯭ꯔꯤꯁꯇꯟꯅ ꯄꯣꯛꯇ꯭ꯔꯤꯉꯩꯒꯤ ꯕꯪꯂꯥꯒꯤꯁꯨ ꯆꯍꯤ ꯊꯤꯕ ꯍꯧꯗ꯭ꯔꯤꯉꯩꯗꯒꯤ ꯑꯩꯈꯣꯏꯒꯤ ꯃꯌꯦꯛꯁꯦ ꯂꯩꯔꯝꯃꯦ꯫ ꯑꯗꯨ ꯆꯍꯤ ꯃꯇꯝꯗꯨꯗ, ꯑꯗꯨꯒꯤ ꯆꯍꯤ ꯃꯇꯝ ꯑꯗꯨꯒꯤ ꯃꯃꯥꯡꯗꯒꯤꯅ ꯑꯩꯈꯣꯏ ꯃꯩꯇꯩꯗ ꯂꯥꯏꯔꯤꯛ ꯏꯕ ꯍꯩꯕ ꯄꯥꯕ ꯉꯝꯕ ꯃꯌꯥꯝ ꯂꯩꯔꯝꯃꯦꯕ꯫ ꯏꯕ ꯍꯩꯕ ꯂꯩꯔꯝꯕꯗꯨꯅ ꯃꯣꯏ ꯆꯍꯤ ꯃꯁꯤꯡ ꯊꯤꯕ ꯍꯧꯔꯝꯃꯤꯅꯦꯕ꯫ ꯍꯧꯖꯤꯛꯁꯨ ꯃꯅꯤꯄꯨꯔꯗꯒꯤ ꯃꯥꯂꯤꯌꯥ ꯐꯝꯕꯥꯜꯆꯥꯒꯤ ꯃꯣꯏ ꯀꯦꯂꯦꯟꯗꯔ ꯒ꯭ꯔꯨꯞ ꯑꯃ ꯂꯩꯔꯤꯅꯤ, ꯃꯣꯏ ꯀꯦꯂꯦꯟꯗꯔ ꯁꯨꯝ ꯂꯥꯛꯄꯅꯤ ꯆꯍꯤ ꯈꯨꯗꯤꯡꯒꯤ꯫ ꯁꯨꯝ ꯌꯦꯡꯉꯣ꯫ ꯑꯗꯩ ꯅꯥꯔꯥꯌꯟ ꯁꯔꯃꯒꯤꯗꯁꯨ ꯃꯣꯏ ꯁꯨꯝ ꯌꯦꯡꯉꯣ, ꯃꯥꯂꯤꯌꯥ ꯐꯝꯕꯥꯜꯆꯥꯒꯤ ꯃꯣꯏ ꯀꯦꯂꯦꯟꯗꯔꯒꯤ ꯔꯦꯀꯣꯔꯠꯀꯤ ꯃꯇꯨꯡ ꯏꯟꯅ ꯁꯦꯝꯕ ꯉꯥꯛꯇꯅꯤ꯫ ꯑꯗꯣ ꯃꯅꯤꯄꯨꯔꯒ ꯑꯩꯈꯣꯏꯒꯁꯨ ꯍꯧꯖꯤꯛ ꯄꯥꯟꯖꯤ ꯃꯥꯟꯅꯗꯦ꯫ ꯃꯥꯂꯤꯌꯥ ꯐꯝꯕꯥꯜꯆꯥꯒꯤ ꯃꯇꯝꯗꯩ ꯊꯤꯔ ꯅꯠꯇ꯭ꯔꯒ ꯀꯃꯥꯏꯅ ꯃꯥꯂꯤꯌꯥ ꯐꯝꯕꯥꯜꯆꯥ ꯐꯪꯉꯤ? ꯃꯥꯂꯤꯌꯥ ꯐꯝꯕꯥꯜꯆꯥꯒꯤ ꯃꯥꯅ ꯊꯤꯕ ꯍꯧꯔꯛꯄꯅꯤ꯫ ꯃꯥꯅ ꯊꯤꯕ ꯍꯧꯔꯛꯄꯅꯦꯕ꯫ ꯃꯥꯒꯤ ꯃꯇꯝꯗꯒꯤ ꯊꯤꯕ ꯍꯧꯔꯛꯄꯅꯦꯕ ꯆꯍꯤꯁꯦ꯫ ꯃꯥꯂꯤꯌꯥ ꯐꯝꯕꯥꯜꯆꯥꯁꯦ꯫ ꯃꯥꯂꯤꯌꯥ ꯐꯝꯕꯥꯜꯆꯥꯒꯤ ꯃꯇꯝꯗꯒꯤ ꯃꯥꯅ, ꯃꯥꯂꯤꯌꯥ ꯐꯝꯕꯥꯜꯆꯥꯁꯦ ꯃꯅꯤꯄꯨꯔꯒꯤ ꯀꯪꯂꯩꯄꯥꯛꯀꯤ ꯆꯍꯤ ꯊꯤꯕ ꯈ꯭ꯋꯥꯏꯗꯒꯤ ꯏꯍꯥꯟ ꯍꯥꯟꯕ ꯄꯟꯗꯤꯠꯅꯤ, ꯅꯤꯡꯊꯧꯅꯤ꯫ ꯄꯟꯗꯤꯠꯁꯨ ꯑꯣꯏ, ꯅꯤꯡꯊꯧꯁꯨ ꯑꯣꯏꯌꯦꯕ ꯀꯣ꯫ ꯑꯗꯨꯒ ꯑꯩꯈꯣꯏꯒꯤ ꯑꯁꯤꯒꯤ ꯃꯇꯝꯁꯤꯗ, ꯁꯤꯒꯤ ꯃꯇꯝꯁꯤꯐꯥꯎꯗ 1970, ꯍꯧꯖꯤꯛꯀꯤ ꯆꯍꯤ 4300 ꯍꯥꯏꯈ꯭ꯔꯦꯅ, ꯑꯗꯨ ꯐꯥꯎꯕꯗꯀꯣ ꯑꯩꯈꯣꯏꯒꯤ ꯃꯌꯦꯛꯁꯦ ꯑꯗꯨꯒꯤ ꯆꯍꯤ 2000ꯒꯤ ꯃꯃꯥꯡꯗꯒꯤ ꯑꯩꯈꯣꯏ ꯃꯌꯦꯛꯁꯦ ꯂꯩꯔꯝꯃꯦ ꯍꯥꯏꯅ ꯊꯥꯖꯅꯩꯌꯦꯕ꯫ ꯑꯦꯛꯖꯦꯛ ꯆꯍꯤꯗꯤ ꯄꯨꯊꯣꯛꯇ꯭ꯔꯦ꯫ ꯑꯦꯛꯖꯦꯛ ꯆꯍꯤꯗꯤ ꯄꯨꯊꯣꯛꯇ꯭ꯔꯦ꯫ ꯃꯥꯂꯤꯌꯥ ꯐꯝꯕꯥꯜꯆꯥ ꯆꯍꯤ ꯊꯤꯕ ꯍꯧꯕ ꯃꯇꯝꯗꯨꯒꯤ ꯆꯍꯤ 2ꯒꯤ ꯃꯃꯥꯡꯗꯒꯤ ꯑꯩꯈꯣꯏꯒꯤ ꯃꯌꯦꯛꯁꯦ ꯂꯩꯔꯝꯃꯦ ꯍꯥꯏꯅ ꯊꯥꯖꯅꯩ꯫ ꯑꯗꯨꯒꯤ ꯃꯃꯥꯡꯗꯒꯤ ꯈꯔ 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 ꯏꯁꯟꯅꯕ ꯍꯧꯔꯝꯃꯦꯕ꯫ ꯂꯥꯏꯔꯤꯛ ꯍꯩꯕꯗꯤ ꯌꯥꯝꯅ ꯃꯔꯥꯡ ꯀꯥꯏ ꯂꯩꯔꯝꯗꯦ꯫ ꯃꯥꯂꯤꯌꯥ ꯐꯝꯕꯥꯜꯆꯥꯅ ꯈꯔ ꯂꯥꯏꯔꯤꯛ ꯂꯥꯏꯁꯨ ꯍꯩꯕ, ꯈꯔ ꯅꯤꯡꯊꯧ ꯑꯣꯏꯕꯗꯤ ꯃꯥꯅ ꯌꯥꯝꯅ ꯐ꯭ꯂꯨꯋꯦꯟꯠꯂꯤ ꯃꯊꯪ ꯃꯊꯪ ꯆꯠꯊꯔꯛꯇꯅ ꯍꯧꯖꯤꯛꯐꯥꯎ ꯆꯠꯊꯔꯤꯑꯕ꯫ ꯍꯧꯖꯤꯛꯁꯨ ꯑꯩꯈꯣꯏ ꯃꯩꯇꯩ ꯀꯦꯂꯦꯟꯗꯔꯗ ꯃꯥꯂꯤꯌꯥ ꯐꯝꯕꯥꯜꯆꯥꯒꯤ ꯆꯍꯤ ꯃꯁꯤꯡꯁꯦ ꯏꯕꯅꯤꯀꯣ꯫ ꯑꯗꯨ ꯁꯨꯝ ꯌꯦꯡꯉꯣ꯫ ꯑꯗꯩꯗꯤ ꯉꯔꯥꯡ ꯅꯍꯥꯟꯁꯦ ꯑꯣꯖꯥ ꯃꯅꯤꯀꯨꯃꯥꯔ ꯍꯥꯏꯔꯝꯃꯤ, 15th century, 16th century, 13th ꯁꯦꯟꯆꯨꯔꯤꯗ ꯃꯌꯥꯡꯒꯤ ꯀꯩꯅꯣꯒꯤ, ꯏꯪꯂꯤꯁꯀꯤ ꯔꯥꯏꯇꯔꯒꯤ ꯃꯃꯤꯡ ꯄꯨꯁꯜꯂꯛꯑꯦ꯫ ꯑꯗꯨ ꯌꯥꯝ ꯉꯔꯥꯡ ꯅꯍꯥꯟꯇꯅꯤ꯫ ꯍꯧꯖꯤꯛ ꯅꯣꯏ ꯀꯩꯅꯣꯗ ꯒꯨꯒꯜꯗ ꯐꯥ ꯌꯦꯡꯉꯨ, ꯄꯨꯌꯥꯒꯤ ꯁ꯭ꯀ꯭ꯔꯤꯞ ꯐꯪꯕꯅꯤ, ꯃꯇꯠ ꯃꯇꯠ ꯐꯪꯕꯅꯤ ꯒꯨꯒꯜꯗ꯫ ꯒꯨꯒꯜꯗ ꯐꯪꯕꯅꯤꯀꯣ, ꯌꯨꯇꯨꯕꯇꯁꯨ ꯐꯪꯕꯅꯤ꯫ ꯑꯗꯨꯗꯩ ꯀꯨꯞꯅ ꯌꯦꯡꯉꯣ꯫ ꯑꯩꯈꯣꯏꯅ ꯍꯥꯏꯐꯦꯠꯇꯅꯦꯕ ꯌꯦꯡꯉꯤꯁꯦ, ꯀꯨꯞꯅ ꯌꯦꯡꯉꯣ꯫ ꯀꯨꯞꯅ ꯌꯦꯡꯕ ꯃꯇꯝꯗꯅꯦ, ꯈ꯭ꯔꯤꯁꯇꯥꯕꯗ ꯃꯌꯥꯝꯁꯦ ꯕꯦꯡꯒꯣꯂꯤ ꯃꯌꯦꯛꯅ ꯂꯣꯏ ꯏꯔꯝꯕꯅꯦꯕ꯫ ꯑꯗꯨ ꯑꯣꯏ ꯇꯥꯔꯗꯤ ꯑꯗꯨꯒꯤ ꯄꯨꯌꯥ ꯃꯌꯥꯝꯁꯦ ꯉꯔꯥꯡ ꯅꯍꯥꯟꯇꯅꯦꯕ ꯊꯣꯛꯂꯛꯏꯁꯦ꯫ 15th ꯁꯦꯟꯆꯨꯔꯤꯁꯦ ꯑꯩ ꯉꯔꯥꯡ ꯅꯍꯥꯟꯇ ꯍꯥꯏꯔꯒꯦꯕ, ꯉꯔꯥꯡ ꯅꯍꯥꯟꯇꯅꯦꯕ꯫ ꯑꯗꯣ ꯌꯨꯅꯤꯚꯔꯁꯤꯇꯤꯗ ꯅꯩꯅꯔꯤꯁꯤꯁꯨ ꯑꯗꯨꯒꯤ ꯉꯔꯥꯡ ꯅꯍꯥꯟꯗ ꯊꯣꯛꯂꯛꯄ ꯄꯨꯌꯥꯗꯨꯒꯤ ꯗꯤꯄꯦꯟ ꯇꯧꯔꯒ ꯅꯩꯅꯕ ꯉꯥꯛꯇꯅꯦꯕ ꯌꯨꯅꯤꯚꯔꯁꯤꯇꯤ ꯁꯥꯇ꯭ꯔꯁꯤꯡꯁꯤꯅꯀꯣ꯫ ꯑꯗꯨꯅꯤ ꯑꯩꯅ ꯍꯥꯏꯅꯤꯡꯉꯤꯁꯦ꯫ ꯑꯗꯩꯗꯤ ꯑꯩꯈꯣꯏꯒꯤ ꯒ꯭ꯔꯨꯞꯁꯦ ꯀꯗꯥꯏꯗꯒꯤ ꯂꯥꯛꯏ? ꯑꯩꯈꯣꯏ ꯂꯝꯁꯝ ꯑꯩꯈꯣꯏꯅ ꯑꯗꯨꯃꯥꯏꯅ ꯑꯩꯈꯣꯏ ꯇꯤꯕꯦꯇꯤꯌꯥꯟꯅꯤ, ꯆꯥꯏꯅꯤꯁꯅꯤ, ꯃꯣꯡꯒꯣꯂꯣꯏꯗꯅꯤ ꯍꯥꯏꯅꯩꯌꯦꯕ꯫ ꯀꯗꯥꯏꯗꯒꯤ ꯂꯥꯛꯏꯅꯣ? ꯃꯗꯨꯒꯤ ꯑꯣꯔꯤꯖꯤꯟ ꯋꯥꯔꯤꯗꯨꯁꯨ ꯑꯩꯈꯣꯏ ꯃꯩꯇꯩꯒꯤ ꯄꯨꯌꯥꯁꯤꯡꯗ ꯂꯩꯔꯝꯃꯤ꯫ ꯑꯁꯤꯒꯤꯁꯦ ꯑꯩꯈꯣꯏꯒꯤ ꯁꯤꯗ ꯋꯥꯀꯣꯛꯂꯣꯟ ꯍꯥꯏꯕ ꯄꯨꯌꯥ ꯑꯃ ꯂꯩꯔꯦ꯫ ꯉꯥꯁꯥꯄꯥꯒꯤ ꯋꯥꯀꯣꯛ, ꯉꯥꯁꯥꯄꯥꯒꯤ ꯅꯤꯡꯊꯧ ꯃꯃꯤꯡꯅꯤꯀꯣ꯫ ꯋꯥꯀꯣꯛꯂꯣꯟ ꯍꯥꯏꯅ ꯄꯨꯌꯥ ꯇꯣꯉꯥꯟꯕ ꯑꯃ ꯂꯩꯔꯦ, ꯉꯥꯁꯥꯄꯥꯒꯤ ꯋꯥꯀꯣꯛ ꯍꯥꯏꯅ ꯑꯃꯁꯨ ꯂꯩꯔꯦ꯫ ꯑꯗꯩ ꯋꯥꯀꯣꯛ, ꯊꯤꯂꯦꯟ, ꯁꯂꯥꯏ, ꯑꯃꯥꯏꯂꯣꯟ, ꯁꯤ ꯄꯨꯌꯥ ꯑꯍꯨꯝꯁꯤꯗ ꯂꯩꯔꯝꯃꯦꯕ ꯀꯣ꯫ ꯑꯩꯈꯣꯏꯒꯤ ꯃꯩꯇꯩ ꯍꯥꯏꯕ ꯖꯥꯠꯁꯦ ꯑꯩꯈꯣꯏ ꯁꯤꯗꯇ ꯅꯠꯇꯦ, ꯅꯣꯔꯠ ꯏꯁꯇ ꯂꯩꯕ ꯄꯨꯝꯅꯃꯛꯁꯨꯅꯤꯀꯣ꯫ ꯅꯣꯔꯠ ꯏꯁꯇ ꯂꯩꯔꯤꯁꯤꯅ, ꯁꯤꯅ ꯄꯣꯂꯤꯇꯤꯀꯦꯜꯒꯤ ꯋꯥꯔꯤꯗ ꯂꯥꯛꯈ꯭ꯔꯦꯀꯣ꯫ ꯃꯩꯇꯩ ꯍꯥꯏꯕ ꯖꯥꯠꯁꯦ ꯁꯥꯟ ꯍꯥꯏꯕ ꯇ꯭ꯔꯥꯏꯕ ꯀꯥꯡꯂꯨꯞ ꯑꯃꯗꯒꯤ ꯂꯥꯛꯏꯅꯤ꯫ ꯀꯗꯥꯏꯗ ꯂꯩꯔꯝꯃꯦ? ꯇꯤꯕꯦꯠ ꯑꯦꯟ ꯆꯩꯅꯥ ꯑꯅꯤꯁꯤꯒꯤ ꯕꯣꯔꯗꯔꯗ ꯂꯩꯕ ꯌꯥꯝꯅ ꯑꯄꯤꯛꯄ ꯖꯥꯇꯤ ꯑꯃ ꯂꯩꯔꯝꯃꯦꯕ꯫ ꯇꯤꯕꯦꯠꯀ ꯆꯩꯅꯥꯒ ꯕꯣꯔꯗꯔꯁꯤꯗ ꯁꯥꯟ ꯍꯥꯏꯅ ꯀꯧꯕ ꯑꯄꯤꯛꯄ ꯖꯥꯇꯤ ꯑꯃ ꯂꯩꯔꯝꯃꯤ ꯀꯣ꯫ ꯃꯈꯣꯏꯅ ꯏꯍꯥꯟ ꯍꯥꯟꯅ ꯂꯥꯛꯑꯒ ꯃꯅꯤꯄꯨꯔꯗ ꯀꯧꯕ꯭ꯔꯨꯗ, ꯃꯣꯏꯁꯦ ꯌꯥꯝꯅ ꯂꯥꯏꯔꯕ ꯀꯝꯃꯨꯅꯤꯇꯤꯅꯤ, ꯌꯥꯝ ꯑꯇꯣꯟꯕ ꯀꯝꯃꯨꯅꯤꯇꯤꯅꯤꯀꯣ꯫ ꯃꯣꯏ ꯂꯝ ꯆꯠꯂ ꯆꯠꯂꯒ ꯊꯕꯛ ꯁꯨꯕ ꯆꯠꯄ꯫ ꯃꯅꯤꯄꯨꯔꯗ ꯂꯥꯛꯑꯒ ꯏꯍꯥꯟ ꯍꯥꯟꯅ ꯃꯣꯏ ꯀꯧꯕ꯭ꯔꯨ ꯆꯤꯡ, ꯃꯇꯝꯗꯨꯗꯤ ꯉꯜꯂꯤꯉꯩ ꯃꯇꯝꯗꯗꯤ ꯃꯅꯤꯄꯨꯔ ꯇꯝꯄꯥꯛꯁꯤ ꯏꯁꯤꯡꯅ ꯀꯨꯞꯁꯜꯂꯝꯃꯤ ꯍꯥꯏꯔꯦꯀꯣ꯫ ꯑꯗꯨ ꯆꯤꯡ ꯑꯇꯣꯡ ꯑꯇꯣꯡꯕ ꯀꯧꯕ꯭ꯔꯨ ꯆꯤꯡꯗ ꯑꯌꯥꯝꯕ ꯈꯨꯟꯗꯥꯏ꯫ ꯀꯧꯕ꯭ꯔꯨ ꯆꯤꯡꯗ ꯂꯥꯛꯑꯒ ꯃꯣꯏ ꯊꯕꯛ ꯏꯟꯈꯥꯡ ꯁꯨꯔꯝꯃꯦ꯫ ꯈꯔꯅ ꯍꯟꯈꯤ, ꯈꯔꯅ ꯂꯩꯍꯧꯔꯤ꯫ ꯂꯩꯍꯧꯕ ꯈꯔꯗꯨꯅꯤ ꯑꯩꯈꯣꯏꯅ ꯁꯤꯗ ꯃꯤꯇꯩ ꯍꯥꯏꯅ ꯂꯩꯍꯧꯔꯤꯁꯦ꯫ ꯑꯁꯤꯃꯁꯨ ꯋꯥꯔꯤ ꯑꯃꯁꯨ ꯂꯩꯔꯦ꯫ ꯍꯥꯏꯗꯤ ꯄꯣꯏꯔꯩꯇꯣꯟ ꯈꯨꯟꯇꯣꯛꯄ ꯍꯥꯏꯕ ꯂꯥꯏꯔꯤꯛꯁꯦ, ꯑꯗꯨꯗ ꯑꯃꯨꯛ ꯌꯦꯡꯕ ꯇꯥꯔꯒꯗꯤ ꯄꯣꯏꯔꯩꯇꯣꯟꯅ ꯂꯣꯏꯅ ꯄꯨꯊꯣꯛꯑꯝꯃꯦꯕ꯫ ꯄꯣꯏꯔꯩꯇꯣꯟꯅ ꯄꯨꯊꯣꯛꯑꯝꯃꯤꯁꯤꯅ ꯃꯅꯤꯄꯨꯔꯗ ꯅꯠꯇꯦ, ꯃꯅꯤꯄꯨꯔꯗ ꯂꯩꯔꯤꯕ, ꯕꯔꯃꯥꯗ ꯂꯩꯔꯤꯕ, ꯃꯤꯖꯣꯔꯥꯝꯗ ꯂꯩꯔꯤꯕ, ꯅꯥꯒꯥꯂꯦꯟꯗ ꯂꯩꯔꯤꯕ, ꯁꯤ ꯑꯩꯈꯣꯏ ꯂꯣꯏ ꯁꯛ ꯂꯣꯏ ꯃꯥꯟꯅꯩꯀꯣ꯫ ꯅꯥꯒꯥꯂꯦꯟ, ꯃꯅꯤꯄꯨꯔ, ꯕꯔꯃꯥ, ꯍꯥꯏꯗꯤ ꯑꯩꯈꯣꯏ ꯁꯤꯗ ꯂꯩꯔꯤꯁꯦ꯫ ꯑꯁꯤꯅ ꯑꯃꯨꯛ ꯀꯩ ꯍꯥꯏꯔꯤ? ꯄꯣꯏꯔꯩꯇꯣꯟꯅ ꯂꯣꯏꯅ ꯑꯃꯨꯛ, ꯄꯣꯏꯔꯩꯇꯣꯟꯅ ꯈꯨꯟꯇꯣꯔꯛꯄ ꯃꯇꯝꯗ ꯃꯍꯥꯛꯅ ꯄꯨꯔꯛꯄ ꯃꯤꯁꯤꯡꯗꯨꯅꯤ ꯍꯥꯏꯅ ꯑꯃꯨꯛ ꯍꯥꯏꯔꯤꯑꯕ꯫ ꯃꯍꯥꯛꯅ ꯄꯨꯔꯛꯄ ꯃꯤꯁꯤꯡꯗꯨꯗꯤ ꯃꯣꯏꯔꯥꯡꯗ ꯈꯔ ꯊꯅꯝꯃꯤ, ꯑꯇꯣꯞꯄ ꯂꯝꯗ ꯊꯅꯝꯗꯦ ꯃꯅꯤꯄꯨꯔꯗ꯫ ꯃꯣꯏꯔꯥꯡꯗ ꯈꯔ ꯊꯅꯝꯃꯤ, ꯀꯁꯥꯔꯗ ꯃꯨꯁꯂꯤꯝ ꯂꯩ ꯃꯌꯥꯝꯁꯦ ꯃꯣꯏꯅ ꯊꯅꯝꯕꯅꯤ ꯍꯥꯏ꯫ ꯑꯩ ꯃꯤꯖꯣꯔꯥꯝꯗ ꯊꯅꯝꯃꯤꯁꯨ ꯁꯤꯅꯤ, ꯑꯩ ꯅꯥꯒꯥꯂꯦꯟꯗ ꯊꯅꯝꯃꯤꯁꯨ ꯁꯤꯅꯤ, ꯑꯩ ꯕꯔꯃꯥꯗ ꯂꯩꯕ ꯀꯥꯡꯕꯨꯁꯤꯁꯨ ꯄꯣꯏꯔꯩꯇꯣꯟꯅ ꯈꯨꯟꯇꯣꯛꯄꯗ ꯄꯨꯔꯛꯄ ꯃꯤꯁꯤꯡꯅꯦꯕ꯫ ꯑꯩ ꯃꯍꯥꯛꯅ ꯑꯩꯈꯣꯏꯒꯤ ꯃꯥꯂꯦꯝꯁꯦ ꯁꯦꯝꯅꯕꯒꯤꯗꯃꯛꯇ ꯇꯣꯉꯥꯟ ꯇꯣꯉꯥꯟꯕ ꯃꯐꯝꯗ ꯃꯍꯥꯛꯀ ꯂꯣꯏꯅꯔꯛꯄ ꯃꯤꯁꯤꯡꯗ ꯊꯥ ꯊꯥꯔꯒ ꯑꯩꯈꯣꯏꯒꯤ ꯁꯪꯁꯥꯔꯁꯦ ꯍꯧꯗꯣꯔꯛꯄꯅꯤ꯫ ꯄꯣꯏꯔꯩꯇꯣꯟꯁꯦ ꯑꯃꯨꯛ ꯀꯥꯏꯗꯒꯤ ꯂꯥꯛꯏ ꯍꯥꯏ ꯇꯥꯔꯒꯗꯤ, ꯁꯤꯗꯁꯨ ꯑꯩꯈꯣꯏ ꯃꯌꯥꯝ ꯗꯤꯕꯦꯠ ꯂꯩꯔꯦꯀꯣ꯫ ꯈꯔ ꯑꯃꯅ ꯀꯩꯅꯣꯗꯒꯤ, ꯅꯣꯡꯆꯨꯞꯂꯣꯝꯗꯒꯤ ꯂꯥꯛꯄꯅꯤ ꯍꯥꯏ, ꯈꯔ ꯑꯃꯅ ꯑꯋꯥꯡꯂꯣꯝꯗꯒꯤ ꯂꯥꯛꯄꯅꯤ ꯍꯥꯏ, ꯈꯔ ꯑꯃꯅ ꯑꯁꯤ ꯂꯩꯕꯥꯛꯇꯒꯤ ꯂꯥꯛꯄꯅꯤꯁꯨ ꯍꯥꯏ꯫ ꯑꯁꯤꯕ ꯑꯩꯈꯣꯏ ꯂꯩꯕꯥꯛꯀꯤ ꯅꯤꯡꯊꯧꯁꯦ ꯊꯣꯉꯥꯔꯦꯜ ꯍꯥꯏꯕ꯭ꯔꯥ, ꯑꯗꯨꯒꯤ ꯃꯅꯥꯎ ꯅꯤꯄꯥꯅꯤ, ꯑꯗꯨꯗꯒꯤ ꯂꯥꯛꯄꯅꯤꯁꯨ ꯍꯥꯏꯅ ꯍꯥꯏ꯫ ꯋꯥꯔꯤꯁꯦ ꯌꯥꯝ ꯁꯥꯡꯈ꯭ꯔꯦ ꯁꯤꯒꯤ ꯋꯥꯔꯤꯁꯦꯀꯣ꯫ ꯑꯗꯨ ꯄꯣꯏꯔꯩꯇꯣꯟ ꯌꯦꯡꯉꯨ ꯇꯥꯔꯒꯗꯤ ꯑꯩꯈꯣꯏꯁꯦ ꯄꯣꯏꯔꯩꯇꯣꯟꯒꯤ ꯃꯆꯥ ꯃꯁꯨꯁꯨ ꯑꯃꯨꯛ ꯈꯜꯂꯛꯑꯦ꯫ ꯑꯗꯨꯕꯨ ꯑꯗꯨꯁꯨ ꯑꯃꯨꯛ ꯌꯥꯔꯛꯇꯦ꯫ ꯄꯣꯏꯔꯩꯇꯣꯟꯗꯤ ꯃꯩꯇꯩ ꯈꯛꯇ ꯅꯠꯇꯦ ꯃꯥꯅ ꯊꯅꯝꯃꯤꯁꯦ, ꯃꯌꯥꯡꯁꯨ ꯊꯅꯝꯃꯤ ꯀꯣ꯫ ꯃꯌꯥꯡꯁꯨ ꯃꯔꯣꯜ ꯂꯣꯟꯕ, ꯑꯗꯩꯗꯤ ꯃꯀꯣꯏ ꯆꯣꯝꯕ, ꯑꯗꯩꯗꯤ ꯃꯤꯖꯣꯔꯥꯝ ꯑꯃ ꯂꯩꯔꯤꯕ, ꯑꯗꯨ ꯊꯅꯝꯕ ꯃꯇꯝꯗꯅꯦ, ꯅꯪꯅ ꯑꯁꯤ ꯁꯦꯠꯂꯨ, ꯅꯪꯅ ꯑꯁꯤ ꯆꯥꯔꯒ ꯍꯤꯡꯉꯨ, ꯅꯪꯅ ꯑꯁꯤꯒꯤ ꯐꯤꯖꯣꯜꯁꯦ ꯁꯦꯠꯂꯨ, ꯅꯪꯁꯦ ꯑꯁꯤꯒꯤ ꯄꯣꯠꯁꯦ ꯆꯥꯔꯒ ꯍꯤꯡꯉꯨ ꯍꯥꯏꯅ ꯇꯥꯛꯑ ꯇꯥꯛꯑꯒ ꯂꯣꯏꯅ ꯊꯅꯝꯃꯦꯕ ꯃꯥꯅ꯫ ꯑꯗꯨꯅꯅꯤ ꯑꯩꯈꯣꯏ ꯁꯤꯗ ꯁꯛꯁꯨ ꯂꯣꯏꯅ ꯃꯥꯟꯅꯔꯒꯁꯨ ꯅꯣꯔꯠ ꯏꯁꯇ ꯂꯩꯔꯤꯁꯦ, ꯐꯤꯖꯦꯠꯇꯤ ꯃꯥꯟꯅꯗꯦ, ꯆꯥꯛꯆꯥꯁꯨ ꯃꯥꯟꯅꯗꯦ, ꯂꯝꯆꯠ ꯁꯥꯖꯠ, ꯙꯔꯃ ꯂꯣꯏ ꯃꯥꯟꯅꯗ꯭ꯔꯤꯁꯦ ꯃꯥꯅ ꯇꯥꯛꯑ ꯇꯥꯛꯑ ꯊꯅꯝꯕꯗꯨꯅꯅꯦꯕ꯫ ꯁꯨꯃꯥꯏꯅꯁꯨ ꯑꯩꯈꯣꯏ ꯑꯔꯤꯕ ꯄꯨꯌꯥꯗꯤ ꯁꯨꯃꯥꯏꯅ ꯂꯩ꯫ ꯑꯗꯨꯒ ꯑꯩꯅ ꯍꯧꯖꯤꯛ ꯁꯥꯟ ꯀꯥꯡꯂꯨꯞꯇꯒꯤ ꯂꯥꯛꯏꯅꯤ ꯍꯥꯏꯁꯤꯅ ꯁꯥꯏꯟꯇꯤꯐꯤꯛ ꯔꯤꯖꯟꯅꯤ ꯁꯤꯅ ꯀꯣ꯫ ꯃꯇꯝꯗꯨꯗ ꯄꯣꯏꯔꯩꯇꯣꯟꯅ ꯄꯨꯔꯛꯏꯕ ꯃꯤꯁꯤꯡꯗꯨꯗꯤ, ꯃꯥꯒ ꯂꯣꯏꯅꯕ ꯃꯤꯁꯤꯡꯗꯤ ꯂꯥꯏ ꯑꯣꯏ ꯃꯤ ꯑꯣꯏ ꯇꯧꯕ ꯃꯤ ꯉꯥꯛꯇꯅꯤ꯫ ꯃꯤꯍꯤꯡ ꯆꯥꯃꯤ ꯑꯃꯅ ꯑꯃꯕꯨ ꯍꯥꯠꯂꯒ ꯆꯥꯕ ꯉꯝꯕ ꯑꯗꯨꯒꯨꯝꯕ ꯑꯩꯈꯣꯏ ꯚꯨꯠ ꯄ꯭ꯔꯦꯠ ꯍꯥꯏꯇꯥꯔꯦꯅꯦ, ꯑꯗꯨꯒꯨꯝꯕ ꯃꯤꯔꯥꯡ ꯉꯥꯛꯇꯅꯤꯀꯣ꯫ ꯔꯤꯌꯦꯜꯂꯤ ꯑꯩꯅ ꯊꯥꯖꯕꯗ ꯑꯩꯈꯣꯏ ꯁꯥꯟ ꯀꯥꯡꯂꯨꯞꯇꯒꯤ ꯂꯥꯛꯄꯅꯤ ꯍꯥꯏꯕꯁꯤꯅ ꯑꯩꯅ ꯊꯥꯖꯩ꯫ ꯁꯤꯗꯤ ꯏꯁꯥ ꯏꯁꯥꯅ ꯊꯥꯖꯅꯕꯒꯤ ꯃꯇꯨꯡ ꯏꯜꯂꯦ꯫ ꯋꯥꯔꯤꯗꯤ ꯃꯌꯥꯝ ꯂꯩꯔꯦ꯫ ꯑꯗꯒꯤ ꯄꯣꯏꯔꯩꯇꯣꯟꯒꯤ ꯃꯊꯪꯗ ꯑꯩꯈꯣꯏꯅ ꯄꯥꯟꯊꯣꯏꯕꯤ ꯈꯣꯡꯒꯨꯜ ꯂꯥꯛꯑꯦ꯫ ꯄꯥꯟꯊꯣꯏꯕꯤ ꯈꯣꯡꯒꯨꯜꯁꯤꯗꯤ ꯉꯔꯥꯡ ꯅꯍꯥꯟ 33 ꯁꯦꯟꯆꯨꯔꯤ ꯅꯣꯡꯗꯥ ꯂꯥꯏꯔꯦꯟ ꯄꯥꯈꯪꯕꯅ ꯄꯥꯟꯕ ꯃꯇꯨꯡꯗꯅꯤ꯫ ꯄꯣꯏꯔꯩꯇꯣꯟꯅ ꯊꯣꯛꯂꯛꯄ ꯃꯇꯝꯗ ꯑꯩꯈꯣꯏꯒꯤ ꯁꯪꯁꯥꯔꯁꯤꯗ ꯌꯨꯝ ꯑꯃꯗ ꯅꯨꯄꯤ ꯑꯃꯅ ꯅꯨꯄꯥ ꯑꯃꯅ ꯌꯨꯝ ꯄꯥꯟꯕꯗ ꯀꯔꯤ ꯀꯔꯤ ꯆꯪꯒꯅꯤ, ꯆꯥꯒꯅꯤ, ꯊꯛꯀꯅꯤ ꯄꯨꯝꯅꯃꯛꯁꯦ ꯄꯣꯏꯔꯩꯇꯣꯟꯅ ꯄꯨꯊꯣꯛꯑꯝꯃꯤ꯫ ꯃꯥꯒꯤ ꯄꯨꯊꯣꯛꯄꯗ ꯋꯥꯠꯍꯧꯕ ꯃꯌꯥꯝꯗꯣ ꯀꯣꯟꯅ ꯄꯥꯟꯊꯣꯏꯕꯤꯅ ꯑꯃꯨꯛ ꯄꯨꯊꯣꯛꯑꯝꯕꯅꯤ ꯀꯣ꯫ ꯁꯨꯃꯥꯏꯅ ꯑꯩꯈꯣꯏꯒꯤ ꯍꯧꯔꯛꯐꯝꯁꯤ ꯈꯔ ꯅꯤꯡꯁꯤꯡꯉꯦ꯫ ꯑꯗꯨ ꯍꯣꯏ, ꯁꯤꯗ ꯅꯣꯏꯅ ꯗꯥꯎꯠ ꯂꯩꯕꯗꯣ ꯁꯨꯝ ꯑꯥꯔꯒꯨꯃꯦꯟ ꯇꯧꯔꯒ ꯈꯟꯅꯁꯤꯀꯣ꯫ ꯑꯩꯁꯨ ꯑꯩꯅ ꯈꯪꯖꯕ ꯁꯥꯏꯠꯇꯒꯤ ꯑꯈꯪꯕꯗꯨꯅꯤ, ꯑꯩꯅ ꯍꯤꯁꯇ꯭ꯔꯤꯗ ꯊꯦꯡꯅꯔꯨꯕ ꯈꯔꯗꯨꯅꯤꯀꯣ꯫ ꯑꯗꯨꯒꯤ ꯁꯤꯗ ꯑꯩꯅ ꯌꯥꯝꯅ ꯔꯤꯌꯦꯛ ꯇꯧꯗꯣꯏꯁꯦ 15 ꯁꯦꯟꯆꯨꯔꯤꯒꯤ ꯋꯥꯔꯤ ꯅꯍꯥꯟ ꯑꯣꯖꯥ ꯃꯅꯤꯀꯥꯟꯇꯅ ꯍꯥꯏꯕꯗꯨꯗꯤ ꯑꯩ ꯌꯥꯝ ꯊꯤꯅ ꯑꯥꯔꯒꯨꯃꯦꯟ ꯇꯧꯅꯤꯡꯉꯤ꯫ ꯑꯗꯨꯗꯤ ꯍꯣꯏ, ꯌꯨꯅꯤꯚꯔꯁꯤꯇꯤ ꯂꯦꯚꯦꯜꯗ 15, 16 ꯁꯦꯟꯆꯨꯔꯤꯒꯤ ꯃꯇꯝꯗ ꯏꯔꯝꯕ ꯄꯨꯌꯥꯗ ꯃꯣꯏ ꯔꯤꯁꯔꯁ ꯇꯧꯕꯗ ꯁꯤꯖꯤꯟꯅꯩ ꯀꯣ꯫ ꯑꯗꯣ ꯍꯧꯖꯤꯛ ꯑꯁꯦꯡꯕ ꯑꯩꯈꯣꯏꯒꯤ ꯃꯌꯦꯛꯇ ꯌꯥꯎꯕ ꯄꯨꯌꯥꯗꯤ ꯍꯧꯖꯤꯛ ꯃꯅꯤꯄꯨꯔꯗ, ꯃꯅꯤꯄꯨꯔ ꯒꯣꯔꯃꯦꯟꯒꯤ ꯃꯈꯨꯠꯇꯁꯨ ꯂꯩꯇꯦ꯫ ꯃꯅꯤꯄꯨꯔ ꯒꯣꯔꯃꯦꯟꯒꯤ ꯃꯈꯨꯠꯇꯁꯨ ꯂꯩꯇꯦ, ꯃ꯭ꯌꯨꯖꯤꯌꯝꯗꯁꯨ ꯂꯩꯇꯦ꯫ ꯀꯅꯥꯗ ꯂꯩ? ꯏꯍꯥꯟ ꯍꯥꯟꯅ 78 ꯃꯅꯤꯄꯨꯔꯗ ꯃꯤꯂꯥꯜ ꯍꯧꯔꯛꯄ ꯃꯇꯝꯁꯦ, ꯁꯤꯒꯤ ꯄꯨꯌꯥꯁꯦ ꯄꯥꯏꯕ, ꯑꯁꯦꯡꯕ ꯄꯨꯌꯥꯗꯣ ꯄꯥꯏꯕ ꯃꯣꯏꯁꯤꯡꯅꯅꯤ ꯃꯤꯂꯥꯜ ꯍꯥꯏꯅ ꯍꯧꯗꯣꯔꯛꯏꯁꯦ꯫ ꯑꯍꯥꯟꯕꯗ ꯃꯤꯂꯥꯜꯕꯨꯗꯤ ꯍꯥꯏꯔꯝꯗꯦ ꯀꯣ, ꯑꯇꯣꯞꯄ ꯃꯤꯡꯊꯣꯜ ꯑꯃ ꯂꯩꯔꯦ꯫ ꯃꯤꯂꯥꯜꯗꯤ ꯏꯔꯣꯜ ꯏꯌꯦꯛ ꯍꯥꯏꯅ ꯌꯥꯎꯗ꯭ꯔꯣ, ꯅꯣꯏ ꯇꯝꯗ꯭ꯔꯤꯕꯣ? ꯏꯔꯣꯜ ꯏꯌꯦꯛ ꯂꯣꯏꯅ ꯁꯤꯂꯣꯟ ꯑꯄꯨꯟ ꯂꯨꯞ ꯍꯥꯏꯕꯅꯤꯀꯣ꯫ ꯍꯧꯖꯤꯛ ꯁꯤꯗꯁꯨ ꯂꯩꯁꯤꯗꯤ, ꯄꯣꯂꯥꯄꯨꯔꯗ ꯕ꯭ꯔꯥꯟꯁ ꯂꯩꯁꯤꯗꯤ, ꯃꯩꯇꯩ ꯃꯌꯦꯛ ꯇꯝꯕꯒꯤ꯫ ꯑꯗꯣ ꯁꯤꯗ ꯀꯣꯟꯅ ꯑꯩꯈꯣꯏꯅ ꯑꯃꯨꯛ ꯕ꯭ꯔꯥꯟꯁ ꯄꯨꯖꯔꯛꯄꯅꯤꯀꯣ꯫ ꯃꯅꯤꯄꯨꯔꯗꯗꯤ ꯀꯨꯏꯔꯦ ꯍꯧꯈꯤꯕꯀꯣ, 78ꯇꯒꯤ ꯍꯧꯕꯅꯤ꯫ ꯑꯗꯣ ꯃꯣꯏꯒꯤ ꯃꯤꯂꯥꯜꯒꯤ ꯑꯦꯛꯇꯤꯚ ꯃꯦꯝꯕꯔ ꯑꯣꯏꯕꯁꯤꯡꯗꯨꯅ ꯁꯤꯒꯤ ꯑꯔꯤꯕ ꯄꯨꯌꯥꯗ ꯄꯥꯏꯁꯤꯜꯂꯒ ꯊꯝꯃꯤ꯫ ꯑꯗꯣ ꯑꯗꯨꯃꯥꯏꯅ ꯄꯥꯏꯔꯝꯕ ꯃꯤꯁꯤꯡꯗꯣ ꯍꯧꯖꯤꯛꯇꯤ ꯂꯩꯈꯤꯗ꯭ꯔꯦ ꯀꯣ꯫ ꯒꯣꯔꯃꯦꯟꯒꯤ ꯃꯈꯨꯠꯇꯁꯨ ꯂꯩꯇꯦ, ꯃ꯭ꯌꯨꯖꯤꯌꯝꯗꯁꯨ ꯂꯩꯇꯦ, ꯏꯟꯗꯤꯕꯤꯖꯨꯋꯦꯜ ꯃꯤ ꯑꯃꯅꯤꯅ ꯄꯥꯏꯔꯒ ꯂꯩꯌꯦꯕ꯫ ꯃꯊꯧ ꯇꯥꯕ ꯃꯇꯝꯗꯇ ꯑꯗꯨꯒꯤ ꯄꯣꯠꯇꯣ ꯄꯨꯊꯣꯔꯛꯑꯦ꯫ ꯅꯣꯏ ꯋꯥꯔꯤ ꯑꯃ ꯇꯥꯔꯝꯃꯅꯤ, ꯑꯩꯈꯣꯏꯒꯤ ꯃꯩꯇꯩ ꯃꯌꯦꯛꯁꯦ ꯍꯥꯏ ꯀꯣꯔꯠꯇ ꯀꯦꯁ ꯇꯧꯏ, ꯌꯦꯠꯅꯩ, ꯑꯗꯨꯅꯤ ꯑꯗꯥꯅꯤ ꯍꯥꯏꯅ ꯃꯌꯥꯝ ꯂꯩꯗꯅꯀꯣ꯫ ꯃꯇꯝꯗꯨꯗ ꯏꯌꯦꯛꯁꯦ ꯏꯌꯦꯛ ꯃꯥꯄꯟ, ꯒ꯭ꯔꯨꯞ ꯃꯥꯄꯟꯅ ꯃꯌꯦꯛꯁꯦ ꯃꯥꯄꯟ ꯇꯣꯉꯥꯟ ꯇꯣꯉꯥꯟꯅ ꯄꯨꯊꯣꯔꯛꯑꯦ꯫ ꯃꯗꯨꯒꯤ ꯃꯅꯨꯡꯗ ꯑꯩꯈꯣꯏ ꯅꯥꯎꯔꯤꯌꯥ ꯐꯨꯂꯣꯏꯒꯤ ꯃꯌꯦꯛ ꯌꯥꯎꯔꯦꯀꯣ꯫ ꯑꯩꯈꯣꯏ ꯁꯤꯒꯤ ꯏꯌꯦꯛꯁꯦ, ꯏꯌꯦꯛ 18ꯁꯦ ꯑꯃ ꯂꯩꯖꯔꯦ꯫ ꯏꯌꯦꯛ 16 ꯄꯨꯊꯣꯔꯛꯏ, ꯏꯌꯦꯛ 35 ꯄꯨꯊꯣꯔꯛꯏ, ꯑꯗꯩꯗꯤ 36 ꯄꯨꯊꯣꯔꯛꯏ, ꯏꯌꯦꯛ 48 ꯄꯨꯊꯣꯔꯛꯏ꯫ ꯄꯨꯟꯅ ꯏꯌꯦꯛ ꯅꯤꯄꯥꯟ, ꯏꯌꯦꯛ ꯅꯤꯄꯥꯟ ꯄꯨꯊꯣꯔꯛꯑꯦꯕ꯫ ꯏꯌꯦꯛ ꯅꯤꯄꯥꯟꯁꯦ ꯑꯩꯈꯣꯏꯅ ꯑꯍꯥꯟꯕꯗ ꯃꯅꯤꯄꯨꯔ ꯒꯣꯔꯃꯦꯟꯅ ꯏꯌꯦꯛ 18 ꯍꯧꯖꯤꯛ ꯑꯩꯈꯣꯏꯅ ꯇꯝꯃꯤꯁꯦ ꯆꯠꯅꯔꯦꯀꯣ꯫ ꯀꯣꯟꯅ ꯑꯩꯈꯣꯏꯒꯤ 27 ꯁꯨꯍꯜꯂꯛꯄꯅꯤꯀꯣ꯫ ꯑꯗꯨꯒꯤ ꯍꯥꯏ ꯀꯣꯔꯠꯇ ꯐꯥꯏꯠ ꯇꯧꯕ ꯃꯇꯝꯗ ꯑꯗꯨꯒꯤ ꯄꯨꯌꯥꯗꯨꯅ ꯄ꯭ꯔꯨꯐ ꯑꯣꯏꯔꯒ ꯑꯁꯤꯒꯤ ꯃꯌꯦꯛꯁꯦ ꯔꯤꯀꯣꯛꯅꯥꯏꯁ ꯇꯧꯔꯤꯅꯤ꯫ ꯑꯇꯩ ꯂꯩꯔꯤꯕ ꯃꯌꯦꯛꯁꯤꯡꯗꯣ ꯍꯧꯖꯤꯛ ꯑꯩꯅ ꯍꯥꯏꯔꯤꯕ ꯄꯨꯌꯥ ꯑꯍꯨꯝꯗꯨꯗ ꯑꯗꯨꯒꯤ ꯃꯌꯦꯛꯇꯣ ꯑꯃꯠꯇ ꯊꯦꯡꯅꯗꯦ, ꯁꯤꯡꯒꯜ ꯂꯦꯇꯔ ꯑꯃꯐꯥꯎ ꯊꯦꯡꯅꯗꯦꯕ꯫ ꯑꯗꯨꯅ ꯍꯧꯖꯤꯛ ꯅꯥꯎꯔꯤꯌꯥ ꯐꯨꯂꯣꯅ ꯃꯨꯛꯆꯔꯤꯁꯤꯁꯨ ꯃꯨꯛꯆꯕꯅꯤ, ꯃꯣꯏꯒꯤ ꯃꯌꯦꯛꯁꯦ ꯄꯨꯌꯥꯗ꯫ ꯃꯥꯒꯤꯗꯤ ꯅꯥꯎꯔꯤꯌꯥ ꯐꯨꯂꯣꯒꯤꯁꯤꯗꯤ ꯃꯇꯝꯗꯨꯒꯤ ꯋꯥꯀꯣꯛꯂꯣꯟ ꯄꯨꯌꯥꯗꯣ ꯈꯛ ꯅꯠꯇꯅ ꯍꯧꯖꯤꯛ ꯑꯅꯧꯕ 15, 16 ꯁꯦꯟꯆꯨꯔꯤꯗ ꯊꯣꯛꯂꯛꯏꯕ ꯑꯅꯧꯕ ꯄꯨꯌꯥꯁꯤꯡꯁꯤꯗꯐꯥꯎ ꯃꯥꯒꯤ ꯏꯁꯀ꯭ꯔꯤꯞꯇꯨꯒꯤ ꯃꯌꯦꯛ ꯑꯃꯐꯥꯎ ꯂꯩꯇꯦꯕ꯫ ꯑꯗꯨꯃꯥꯏꯅ ꯄꯨꯊꯣꯛꯏꯕ ꯃꯌꯦꯛ ꯅꯤꯄꯥꯟꯁꯦ ꯄꯨꯌꯥꯁꯤꯡꯗ ꯄ꯭ꯔꯨꯐ ꯂꯩꯇꯕ ꯃꯔꯝꯅ ꯂꯣꯏꯅ ꯀꯦꯟꯁꯦꯜ ꯇꯧꯔꯒ ꯍꯥꯏ ꯀꯣꯔꯠꯅ ꯗꯤꯀ꯭ꯂꯦꯌꯔ ꯇꯧꯔꯕꯅꯤ, ꯅꯣꯏꯁꯦ ꯑꯝꯇ ꯆꯠꯅꯕ ꯌꯥꯔꯣꯏ꯫ ꯍꯧꯖꯤꯛ ꯑꯩꯅ ꯍꯥꯏꯔꯤꯕ ꯄꯨꯌꯥ ꯑꯍꯨꯝꯁꯦ ꯃꯤꯂꯥꯜꯒꯤ ꯃꯣꯏ ꯏꯟꯗꯤꯕꯤꯖꯨꯋꯦꯜ ꯈꯔꯅ ꯄꯨꯊꯣꯔꯛꯑꯒ ꯍꯥꯏ ꯀꯣꯔꯠꯇ ꯁꯣ ꯇꯧꯔꯒ ꯆꯨꯝꯃꯦ ꯍꯥꯏꯗꯅ ꯁꯤ ꯃꯌꯦꯛꯁꯦ ꯆꯠꯅꯈꯤꯕꯅꯦꯕ꯫ ꯁꯨꯃꯥꯏꯅ ꯑꯩꯅ ꯈꯪꯖꯕꯗ ꯑꯩꯈꯣꯏꯁꯦ 1988, 89, 90 ꯑꯗꯨꯋꯥꯏꯗ ꯃꯅꯤꯄꯨꯔꯗ ꯌꯥꯝꯅ ꯑꯦꯛꯇꯤꯚ ꯑꯣꯏꯅ ꯃꯤꯂꯥꯜꯒꯤ ꯆꯦꯜꯂꯛꯏꯀꯣ ꯑꯩꯈꯣꯏꯁꯦ꯫ ꯑꯗꯨꯅ ꯋꯥꯔꯤ ꯈꯔ ꯈꯪꯍꯧꯕꯩ ꯋꯥꯅꯤ꯫ ꯗꯣꯀꯨꯃꯦꯟꯁꯨ ꯃꯌꯥꯝ ꯂꯩꯕꯅꯤꯀꯣ꯫ ꯑꯩ ꯌꯨꯝ ꯏꯁꯤꯡ ꯊꯨꯝꯗꯅꯀꯣ, ꯑꯁ, ꯏꯁꯥꯅ ꯑꯃꯗ, ꯃꯦꯇꯔꯤꯌꯦꯜꯅ ꯑꯃꯗ ꯂꯣꯏꯅ ꯃꯥꯡꯈ꯭ꯔꯕꯅꯤ ꯁꯤꯒꯤ ꯃꯦꯇꯔꯤꯌꯦꯜ ꯃꯌꯥꯝꯁꯦ ꯑꯩꯁꯨ꯫ ꯄꯥꯟꯊꯣꯏꯕꯤ, ꯄꯥꯟꯊꯣꯏꯕꯤꯗꯤ 1333 ꯁꯦꯟꯆꯨꯔꯤ, ꯅꯣꯡꯗꯥ ꯂꯥꯏꯔꯦꯝꯕꯤ ꯄꯥꯈꯪꯕꯅ ꯄꯥꯜꯂꯕ ꯃꯇꯨꯡꯒꯤ ꯋꯥꯔꯤꯅꯤꯀꯣ꯫ ꯑꯗꯨꯗꯤ 33 ꯁꯦꯟꯆꯨꯔꯤꯒꯗꯤ ꯑꯩꯈꯣꯏ ꯄꯨꯔꯥ ꯇꯥꯏꯕꯪꯄꯥꯟꯁꯦ ꯃꯤ ꯉꯥꯛꯇ ꯂꯩꯔꯕ ꯃꯇꯝꯅꯤ, ꯃꯤꯅ ꯄꯤꯛ ꯊꯜꯂꯕ ꯃꯇꯝꯅꯤ꯫ ꯑꯁꯤꯗ ꯅꯣꯏꯅ ꯑꯈꯪꯕ, ꯅꯣꯏꯅ ꯑꯈꯪꯕꯁꯨꯅꯦ, ꯁꯨꯝ ꯑꯩꯈꯣꯏ ꯁꯤꯌꯥꯔ ꯇꯧꯅꯁꯤ, ꯑꯥꯔꯒꯨꯃꯦꯟ ꯇꯧꯅꯁꯤ, ꯅꯪꯅ ꯑꯩꯅ ꯍꯥꯏꯕ ꯋꯥꯔꯤꯁꯤꯗ ꯑꯔꯥꯟꯕ ꯌꯥꯎꯔꯁꯨ, ꯀꯣ, ꯁꯨꯝ ꯁꯤꯌꯥꯔ ꯇꯧꯁꯤ ꯀꯩꯁꯨ ꯀꯥꯏꯗꯦꯕ꯫ ꯑꯗꯨ ꯍꯧꯖꯤꯛꯇꯤ ꯃꯌꯥꯝ ꯄꯨꯊꯣꯛꯅꯔꯦ, ꯃꯥꯏ ꯃꯥꯏꯒꯤ ꯑꯈꯪꯕ, ꯃꯥꯏ ꯃꯥꯏꯒꯤ ꯁꯥꯏꯠꯇꯒꯤ ꯔꯤꯁꯔꯁ ꯇꯧꯔꯒ ꯃꯥ ꯃꯥꯅ ꯊꯦꯡꯅꯔꯨꯕ ꯁꯥꯏꯠꯇꯨꯒꯤ ꯃꯇꯨꯡ ꯏꯟꯅꯀꯣ, ꯈꯔꯅ 13 ꯁꯦꯟꯆꯨꯔꯤꯒꯤ ꯄꯨꯌꯥ ꯌꯦꯡꯉ ꯇꯧꯔꯛꯏ, ꯈꯔꯅ 15 ꯁꯦꯟꯆꯨꯔꯤꯒꯤ ꯄꯨꯌꯥ ꯌꯦꯡꯉ ꯇꯧꯔꯛꯏ, ꯈꯔꯅ 16ꯒꯤ, 17ꯒꯤ꯫ ꯒꯔꯤꯕ ꯅꯤꯋꯥꯖ ꯃꯍꯥꯔꯥꯖꯅ ꯄꯥꯟꯕꯁꯦ 1700ꯅꯤ, 1700, ꯈ꯭ꯔꯤꯁꯇꯥꯕꯗ 1700ꯇꯩꯅ ꯈ꯭ꯔꯤꯁꯇꯥꯕꯗ 1748ꯅꯤ꯫ ꯁꯤꯒꯤ ꯃꯅꯨꯡꯁꯤꯗꯅꯤ ꯑꯩꯈꯣꯏ ꯃꯅꯤꯄꯨꯔꯁꯦ ꯂꯣꯏꯅ ꯀꯥꯏꯈ꯭ꯔꯤꯁꯦ꯫ 1700ꯇꯒꯤ ꯅꯤꯡꯊꯧ ꯑꯣꯏꯕ ꯍꯧꯔꯒ 1718ꯗꯅꯤ ꯑꯩꯈꯣꯏ ꯄꯨꯌꯥ ꯃꯩ ꯊꯥꯔꯤꯁꯦ꯫ ꯀꯣ, ꯑꯩ 1748 ꯐꯥꯎꯕ ꯒꯔꯤꯕ ꯅꯤꯋꯥꯖꯅ ꯄꯥꯜꯂꯦ꯫ 48ꯗꯒꯤꯅ 758 ꯐꯥꯎꯕ ꯀꯩꯅꯣ, ꯒꯔꯤꯕ ꯅꯤꯋꯥꯖꯀꯤ ꯃꯆꯥ ꯑꯃꯅ ꯄꯥꯜꯂꯝꯃꯤꯀꯣ꯫ ꯑꯗꯨꯒꯤ ꯃꯆꯥ ꯃꯃꯤꯡꯗꯣ ꯑꯩ ꯀꯥꯎꯊꯣꯛꯈ꯭ꯔꯦ ꯂꯩꯇꯣꯟꯗ꯫ ꯑꯗꯨꯒ 59ꯗꯒꯤ ꯚꯥꯒ꯭ꯌꯆꯟꯗ꯭ꯔ ꯃꯍꯥꯔꯥꯖꯅ ꯃꯅꯤꯄꯨꯔ ꯅꯤꯡꯊꯧ ꯄꯥꯟꯕ ꯍꯧꯋꯤ꯫ 59ꯅ ꯃꯅꯤꯄꯨꯔ ꯅꯤꯡꯊꯧ ꯄꯥꯟꯕ ꯍꯧꯔꯕ ꯃꯇꯨꯡꯗ, 1764ꯗꯩꯅ 1765 ꯐꯥꯎꯕꯁꯦ ꯃꯅꯤꯄꯨꯔꯗ ꯆꯍꯤ 11 ꯈꯨꯟꯇꯥꯛꯏ꯫ ꯍꯧꯖꯤꯛꯁꯨ ꯑꯥꯔꯒꯨꯃꯦꯟ ꯃꯌꯥꯝ ꯂꯩꯅꯔꯤ꯫ ꯆꯍꯤ 11 ꯈꯨꯟꯇꯥꯛꯄ ꯃꯇꯝꯗꯗꯤ ꯑꯩꯈꯣꯏꯅ ꯍꯧꯖꯤꯛ ꯐꯥꯎꯕ ꯁꯦꯂꯦꯕ꯭ꯔꯦꯁꯟ ꯇꯧꯗꯦ꯫ ꯆꯍꯤ 7 ꯈꯛꯇꯪ ꯈꯨꯟꯇꯥꯛꯄ ꯃꯇꯝꯗ ꯑꯩꯈꯣꯏ ꯁꯦꯂꯦꯕ꯭ꯔꯦꯁꯟ ꯇꯧꯔꯤꯁꯦ ꯀꯩꯅꯣ? ꯆꯍꯤ 7 ꯈꯨꯟꯇꯥꯛꯄ ꯑꯩꯈꯣꯏ ꯁꯦꯂꯦꯕ꯭ꯔꯦꯁꯟ ꯇꯧꯋꯤꯗꯅ꯫ ꯆꯍꯤ 7 ꯈꯨꯟꯇꯥꯛꯄ ꯍꯥꯏꯁꯦ ꯀꯩꯅꯣ? ꯃꯅꯤꯄꯨꯔꯗ ꯅꯤꯡꯊꯧ ꯂꯩꯇꯕ, ꯅꯤꯡꯊꯧ ꯁꯥꯁꯣꯟ ꯂꯩꯇꯦ ꯍꯥꯏꯕꯅꯦꯕ꯫ ꯑꯗꯨꯒꯤ ꯃꯃꯥꯡꯗ ꯚꯥꯒ꯭ꯌꯆꯟꯗ꯭ꯔꯅ ꯄꯥꯟꯕ ꯃꯇꯝꯗꯁꯨ, 1764ꯗꯩꯅ 1765 ꯐꯥꯎꯕꯁꯦ ꯆꯍꯤ 11 ꯃꯅꯤꯄꯨꯔꯗ ꯅꯤꯡꯊꯧ ꯄꯥꯟꯗꯦꯕ꯫ ꯑꯗꯨꯗꯤ ꯑꯩꯈꯣꯏ ꯀꯔꯤ ꯁꯦꯂꯦꯕ꯭ꯔꯦꯁꯟ ꯇꯧꯗꯦ? ꯑꯗꯨꯒꯤꯁꯨ ꯍꯧꯖꯤꯛ ꯃꯅꯤꯄꯨꯔꯗ ꯑꯥꯔꯒꯨꯃꯦꯟ ꯃꯌꯥꯝ ꯂꯩꯔꯤ꯫ ꯑꯗꯨꯗ ꯑꯥꯔꯒꯨꯃꯦꯟ ꯂꯩꯕ ꯑꯃꯅ ꯁꯤꯗ ꯃꯌꯥꯝ ꯂꯩ꯫ ꯃꯇꯝꯗꯨꯗ ꯆꯍꯤ 11 ꯅꯤꯡꯊꯧ ꯄꯥꯟꯗꯦ ꯍꯥꯏꯕꯁꯦ ꯅꯤꯡꯊꯧꯗꯤ ꯂꯩ ꯀꯣ, ꯑꯗꯨꯒ ꯑꯦꯗꯃꯤꯅꯤꯁꯇ꯭ꯔꯦꯁꯟ ꯇꯧꯕ ꯉꯝꯗꯕ, ꯑꯋꯥꯅ ꯆꯛ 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 ꯊꯤꯟ ꯊꯤꯟꯗꯅꯀꯣ, ꯁꯣꯝꯗ ꯑꯃꯨꯛ ꯆꯦꯟ꯫ ꯍꯧꯖꯤꯛ ꯃꯅꯤꯄꯨꯔꯗ ꯅꯤꯡꯊꯧ ꯀꯣꯅꯨꯡ ꯂꯪꯊꯕꯥꯜꯗ ꯂꯩꯔꯦꯀꯣ, ꯃꯟꯇ꯭ꯔꯤ ꯄꯨꯈ꯭ꯔꯤꯗ ꯂꯩ, ꯍꯧꯖꯤꯛ ꯂꯩꯔꯤꯕ ꯀꯣꯅꯨꯡ ꯂꯩ, ꯕꯤꯁꯦꯟꯄꯨꯔꯗ ꯂꯩꯔꯝꯃꯤꯀꯣ꯫ ꯑꯗꯨꯒꯤ ꯃꯇꯝꯗꯨꯗ ꯅꯤꯡꯊꯧꯁꯤꯅ ꯆꯦꯜꯂ ꯆꯦꯜꯂꯒ ꯁꯣꯝꯗ ꯑꯃꯨꯛ ꯈꯔ ꯂꯩ, ꯁꯣꯝꯗ ꯑꯃꯨꯛ ꯈꯔ ꯂꯩ, ꯁꯣꯝꯗ ꯑꯃꯨꯛ ꯈꯔ ꯂꯩ ꯇꯧꯔꯒ ꯀꯣꯏꯆꯦꯟ ꯆꯦꯜꯂꯒ ꯂꯩꯗꯤ ꯂꯩꯕ, ꯑꯦꯗꯃꯤꯅꯤꯁꯇ꯭ꯔꯦꯁꯟꯗꯤ ꯇꯧꯕ ꯉꯝꯗꯕ꯫ ꯆꯍꯤ 11 ꯑꯗꯨꯃꯥꯏꯅ ꯇꯧꯋꯦꯕ꯫ ꯑꯩ ꯆꯍꯤ 7 ꯑꯁꯤꯒꯤ ꯃꯇꯝꯁꯤꯗꯅꯤ, ꯚꯥꯒ꯭ꯌꯆꯟꯗ꯭ꯔꯅ ꯑꯁꯤ ꯆꯍꯤ 11 ꯅꯤꯡꯊꯧ ꯂꯩꯇꯕ ꯈꯨꯟꯇꯥꯛ ꯂꯥꯟꯁꯤꯒꯤ ꯃꯇꯝꯁꯤꯗꯅꯤ ꯑꯩꯈꯣꯏ ꯃꯩꯇꯩꯁꯦ ꯃꯅꯤꯄꯨꯔꯗꯒꯤ ꯂꯥꯛꯄ ꯍꯧꯔꯤꯁꯦ ꯁꯣꯝꯗ꯫ ꯂꯥꯛꯄꯗꯤ ꯑꯗꯨꯒꯤ ꯃꯃꯥꯡꯗꯁꯨ ꯂꯥꯛꯈ꯭ꯔꯦꯀꯣ꯫ ꯑꯗꯨꯒꯤ ꯃꯃꯥꯡꯗꯒꯤ ꯂꯥꯛꯄꯗꯨꯅ ꯊꯕꯛ ꯁꯨꯕ ꯆꯠꯄ ꯆꯥꯕꯒꯤ ꯌꯨꯝ ꯂꯥꯛꯄ ꯂꯩꯖꯕꯅꯤꯀꯣ꯫ ꯊꯑꯣꯏꯅ ꯌꯨꯝ ꯍꯣꯡꯉꯒ ꯆꯦꯜꯂꯒ ꯂꯥꯛꯈꯤꯕꯁꯦ ꯑꯩꯈꯣꯏꯒꯤ 1764ꯗꯩꯅ 1775ꯀꯤ ꯆꯍꯤ 11ꯁꯤ ꯃꯇꯝꯗꯅꯤ ꯃꯩꯇꯩ ꯃꯆꯥ ꯑꯩꯈꯣꯏ ꯁꯣꯝꯗ ꯂꯥꯛꯏꯁꯦ꯫ ꯑꯩ ꯒꯔꯤꯕ ꯅꯋꯥꯖꯀꯤ ꯃꯆꯤꯟ ꯃꯅꯥꯎ ꯒꯔꯤꯕ ꯅꯋꯥꯖ ꯂꯩꯔꯦ, ꯅꯔꯁꯤꯡꯍ ꯂꯩꯔꯦ, ꯃꯥꯜꯖꯤꯠ, ꯆꯧꯔꯖꯤꯠ, ꯃꯣꯏ ꯑꯍꯨꯝ ꯃꯔꯤ ꯈꯠꯅꯔꯛꯄꯗꯒꯤꯅꯤ꯫ ꯑꯃꯅ ꯑꯃ ꯅꯤꯡꯊꯧ ꯑꯣꯏꯅꯤꯡꯉꯛꯄꯗꯒꯤꯅꯤ ꯑꯩꯈꯣꯏꯅ ꯆꯍꯤ 7 ꯈꯨꯟꯇꯥꯛꯄ ꯑꯃꯨꯛ ꯁꯥꯡꯅ ꯊꯣꯛꯈ꯭ꯔꯤꯁꯦ꯫ ꯑꯗꯩꯗꯤ ꯑꯩꯈꯣꯏ ꯍꯧꯖꯤꯛ ꯋꯥꯔꯤꯗꯤ ꯇꯥꯔꯝꯃꯅꯤ, ꯈꯣꯔꯦꯟꯗ ꯂꯦꯡꯉꯣꯟꯗꯕꯤ ꯄꯥꯠ ꯍꯥꯏꯅ ꯑꯃ ꯂꯩꯔꯦꯀꯣ꯫ ꯁꯤ ꯂꯦꯡꯉꯣꯟꯗꯕꯤ ꯍꯥꯏꯕ꯭ꯔꯥ, ꯂꯦꯡꯉꯣꯟꯗꯕꯤ ꯍꯥꯏꯕ꯭ꯔꯥ? ꯍꯥ? ꯀꯔꯤ ꯍꯥꯏꯅꯣ ꯂꯦꯡꯉꯣꯟꯗꯕꯤ ꯄꯥꯠ ꯍꯥꯏꯁꯦ? ꯆꯨꯝꯃꯦ꯫ ꯆꯨꯝꯃꯦꯀꯣ꯫ ꯅꯔꯁꯤꯡꯍꯒ ꯒꯝꯚꯤꯔ ꯁꯤꯡꯍꯒ ꯃꯣꯏ ꯃꯆꯤꯟ ꯃꯅꯥꯎꯅꯤꯀꯣ꯫ ꯑꯗꯣ ꯀꯝꯄꯤꯇꯤꯁꯟ ꯇꯧꯅꯕꯅꯤ꯫ ꯑꯁꯤꯒꯤ ꯄꯥꯠꯁꯦ ꯑꯩꯈꯣꯏ ꯃꯃꯥꯡꯗ ꯏꯁꯣꯞ ꯁꯤꯠꯄꯁꯦ ꯌꯦꯠꯅ ꯑꯃꯨꯛ ꯁꯤꯠꯂꯒ ꯋꯥ ꯑꯣꯏꯅ ꯑꯃꯨꯛ ꯁꯤꯠꯂꯤꯗꯅ, ꯑꯗꯨꯃꯥꯏꯅ ꯈꯨꯠꯁꯦ ꯁꯤꯟꯗꯅ, ꯃꯥꯏꯀꯩ ꯁꯤꯟꯗꯅ ꯁꯤꯠꯄ ꯉꯝꯃꯒꯗꯤ ꯂꯩꯕꯥꯛ ꯍꯟꯖꯤꯟꯕ ꯍꯥꯏꯅ ꯑꯗꯨꯃꯥꯏꯅ ꯇꯧꯔꯒ ꯁꯤꯠꯈꯤ, ꯑꯗꯨꯃꯥꯏꯅ ꯊꯣꯟꯈꯤꯕꯅꯤ꯫ ꯋꯥꯔꯤꯗꯤ ꯌꯥꯝ ꯂꯩ ꯍꯤꯁꯇ꯭ꯔꯤꯁꯦ꯫ ꯑꯗꯣ ꯁꯤꯗ ꯃꯦꯟ ꯇꯣꯄꯤꯛꯀꯤ ꯂꯥꯛꯁꯦ꯫ ꯁꯤꯅ ꯑꯩꯈꯣꯏꯒꯤ ꯍꯧꯔꯛꯐꯝꯗꯣ ꯈꯤꯇꯪ ꯑꯩꯅ ꯅꯣꯏꯗ ꯕ꯭ꯔꯤꯐꯂꯤ ꯍꯥꯏꯔꯝꯕꯅꯤ꯫